ꯃꯁꯛꯇꯤ ꯐꯖꯔꯦ, ꯍꯥꯎꯒꯗ꯭ꯔꯥ ꯍꯥꯎꯔꯣꯏꯗ꯭ꯔꯥ ꯈꯪꯗꯦ, ꯑꯗꯨ ꯑꯃꯨꯛ ꯆꯥꯔꯒ ꯃꯨꯠꯆꯔꯛꯑꯒꯦ. ꯍꯥꯏ ꯒꯥꯏꯁ, ꯑꯩꯅ ꯉꯁꯤ ꯆꯥꯖꯗꯣꯏꯁꯦ ꯑꯣꯛ ꯃꯈꯣꯡ ꯊꯣꯡꯕꯅꯦ, ꯑꯗꯨꯒ ꯅꯥꯀꯟꯗ ꯃꯤꯃꯤꯁꯤꯡꯁꯨ ꯂꯩꯔꯦ, ꯀꯣꯠꯅꯕ ꯈꯔ ꯌꯥꯎꯔꯦ, ꯑꯗꯨꯒ ꯒ꯭ꯔꯦꯚꯤ ꯂꯩꯔꯦ. ꯑꯩꯁꯦ ꯑꯣꯛ ꯃꯈꯣꯡ ꯊꯣꯡꯕꯁꯦ ꯑꯩ ꯉꯁꯤꯅ ꯑꯍꯥꯟꯕ ꯆꯥꯗꯣꯏꯅꯦꯕꯀோ. ꯃꯤꯅ ꯆꯥꯕꯗ ꯌꯥꯝ ꯍꯥꯎꯗꯧꯕ ꯃꯥꯟꯕ, ꯑꯗꯨ ꯍꯣꯏ ꯂꯩꯔꯛꯄ ꯀꯥꯟꯗꯗꯤ ꯈꯤꯇꯪꯗꯤ ꯍꯪꯒꯣꯏꯒꯦ ꯇꯧꯋꯦ, ꯑꯗꯨ ꯑꯣꯏꯔꯁꯨ ꯆꯥꯅꯤꯡꯕꯅꯤꯅ ꯑꯗꯨꯝ ꯂꯩꯔꯦ. ꯐꯖꯅ ꯍꯥꯟꯅ ꯁꯦꯡꯇꯣꯛꯑꯦ, ꯆꯥꯝꯊꯣꯛꯑꯦ. ꯑꯗꯣ ꯚꯤꯗꯤꯑꯣꯁꯦ ꯄꯥꯛꯅ ꯊꯥꯒꯠꯄ ꯉꯝꯗ꯭ꯔꯦ, ꯍꯥꯏꯗꯤ ꯑꯩꯗꯣ ꯀꯩꯅꯣꯅ ꯗꯣꯛꯇꯔꯅ ꯀꯩꯅꯣ ꯌꯥꯝ ꯆꯥꯒꯅꯣ, ꯁꯥꯒꯨꯝꯕ, ꯁꯟ ꯅꯠꯇꯦ, ꯌꯦꯟ, ꯑꯣꯛ, ꯑꯗꯒꯤ ꯌꯥꯔꯤꯈꯩ ꯅꯟ ꯚꯦꯖ ꯀꯩꯁꯦ ꯊꯥꯗꯣꯛꯑꯣꯅ ꯍꯥꯏꯌꯦꯕꯀꯣ, ꯆꯥꯒꯅꯣꯅ. ꯑꯗꯣ ꯉꯝꯗꯕꯅꯤꯅ ꯀꯃꯥꯏꯅ ꯑꯍꯥꯎꯕ ꯄꯣꯠꯁꯦ ꯀꯃꯥꯏꯅ ꯊꯥꯗꯣꯛꯄ ꯉꯝꯅꯤ, ꯑꯗꯨꯗꯨꯒꯤ ꯃꯔꯛꯇ ꯁꯨꯝ ꯆꯥꯏꯌꯦꯕꯀꯣ ꯑꯩꯗꯣ. ꯑꯗꯨꯒ ꯚꯤꯗꯤꯑꯣ ꯅꯝꯕꯁꯦ ꯀꯩꯅꯣ ꯇꯧꯗꯦꯕ, ꯑꯩꯈꯣꯏ ꯔꯨꯝꯗꯣ ꯈꯤꯇꯪ ꯀꯩꯅꯣ ꯇꯧꯕꯒꯤ ꯚꯤꯗꯤꯑꯣ ꯅꯝꯕꯁꯦ ꯐꯖꯅ ꯅꯝꯕ ꯉꯝꯗ꯭ꯔꯦ. ꯑꯗꯣ ꯃꯌꯥꯝ ꯁꯕꯁꯀ꯭ꯔꯥꯏꯕ ꯇꯧꯗꯕ ꯌꯥꯎꯔꯒꯗꯤ ꯁꯕꯁꯀ꯭ꯔꯥꯏꯕ ꯇꯧꯕꯤꯔꯝꯃꯣ, ꯂꯥꯏꯛ ꯅꯝꯕ ꯀꯥꯎꯕꯤꯒꯅꯨ. ꯆꯥꯅꯤꯡꯉꯦ, ꯍꯥꯔꯦ. ꯑꯗꯨ ꯃꯌꯥꯝ ꯑꯩ ꯆꯥꯕ ꯍꯧꯖꯔꯛꯑꯒꯦ. ꯑꯩꯈꯣꯏꯁꯨ ꯁꯦꯡꯅ ꯍꯥꯝꯃꯦꯀꯣ. ꯍꯥꯔꯦ. ꯑꯩ ꯈꯨꯠꯁꯦ ꯁꯦꯡꯅ ꯍꯥꯝꯃꯦ. ꯁꯤꯗ ꯍꯥꯞꯄꯤꯔꯝꯃꯨꯀꯣ. ꯍꯥꯞꯄꯤꯔꯝꯃꯣ. ꯍꯥꯎꯋꯦ ꯌꯥꯝꯅ. ꯆꯥꯛꯈꯨꯝꯗꯤ ꯆꯥꯎꯔꯦ. ꯌꯥꯝ ꯍꯥꯎꯋꯦ. ꯁꯤ ꯇꯦꯁ ꯇꯧꯔꯛꯀꯦꯀꯣ. ꯆꯥꯛꯄꯩ ꯑꯩꯅ ꯆꯥꯛ ꯃꯊꯛꯇ ꯊꯝꯕꯒꯤ ꯌꯣꯡꯄꯥꯛ ꯄꯤꯁꯁꯦ ꯈꯨꯠꯆꯥꯎꯗꯣ. ꯌꯥꯝ ꯊꯤ ꯍꯥꯎꯋꯦ. ꯐꯨꯜꯂꯦ.
ꯃꯔꯣꯏꯅ ꯑꯩꯁꯨ ꯃꯔꯨꯁꯦ ꯁꯤꯗ ꯊꯝꯃꯨꯀꯣ ꯃꯈꯥꯗ ꯊꯝꯕꯗꯣ ꯇꯜꯂꯦꯕ ꯅꯨꯡꯉꯥꯏꯇꯦ ꯌꯥꯝꯅ ꯄ꯭ꯂꯦꯠꯁꯦ ꯑꯩꯅ ꯃꯣꯔꯣꯛ ꯌꯥꯝ ꯁꯥꯍꯟꯗꯕꯅꯦꯕ ꯅꯍꯥꯟꯗꯒꯤꯅꯦ ꯃꯣꯔꯣꯛ ꯀꯩꯅꯣ ꯇꯧꯕꯒꯤ ꯄꯨꯛ ꯑꯗꯨꯝ ꯁꯧꯒꯠꯄꯗꯣ ꯉꯁꯥꯏꯗꯁꯨ ꯁꯧꯒꯠꯂꯤꯅꯦꯕ ꯐꯕ ꯀꯨꯏꯗ꯭ꯔꯦꯕ ꯑꯗꯨꯗꯨꯅ ꯃꯣꯔꯣꯛ ꯌꯥꯝ ꯁꯥꯍꯟꯗ꯭ꯔꯕ ꯑꯩꯅ ꯁꯥꯔꯗꯤ ꯍꯥꯎꯗꯧꯅꯦꯕ ꯍꯥꯎꯗꯤ ꯍꯥꯎꯋꯦ ꯍꯥꯎꯇꯦ ꯍꯥꯏꯕ ꯅꯠꯇꯕ ꯑꯗꯣ ꯑꯃꯨꯛ ꯍꯦꯟꯅ ꯁꯥꯍꯟꯅꯤꯡꯕꯗꯣ ꯃꯌꯥꯝ ꯐꯦꯟ ꯃꯈꯣꯟ ꯇꯥꯔꯝꯅꯦ ꯑꯩꯗꯣ ꯐꯦꯟ ꯊꯥꯗ꯭ꯔꯗꯤ ꯂꯩ ꯉꯝꯗꯦꯕ ꯌꯥꯝ ꯁꯥꯏꯌꯦꯕ ꯑꯗꯨꯒꯤ ꯐꯦꯟ ꯊꯥꯕꯅꯦ ꯁꯤꯒꯤ ꯈꯨꯍꯥꯎꯁꯦ ꯆꯥꯗꯕ ꯃꯤꯅ ꯈꯪꯉꯔꯣꯏ ꯍꯥꯎꯋꯦ ꯍꯥꯏꯗꯤ ꯌꯥꯝ ꯄꯦꯠ ꯄꯦꯠ ꯂꯥꯎꯕꯗꯣ ꯑꯗꯨꯁꯨ ꯆꯥꯕ ꯍꯩꯅꯗꯦꯕ ꯁꯤꯁꯦ ꯆꯞ ꯆꯥꯖꯔꯦꯕ ꯑꯩꯒꯤ ꯑꯩꯁꯦ ꯃꯨꯛꯕꯥꯡꯁꯦ ꯇꯧꯔꯔꯣꯏꯒꯦ ꯕ꯭ꯂꯣꯛ ꯅꯝꯃ ꯊꯥꯒꯠꯀꯦꯅꯅꯦ ꯕ꯭ꯂꯣꯛꯁꯦ 2ꯔꯛ ꯁꯨꯔꯦꯕ ꯑꯩꯅ ꯅꯝꯃꯤꯁꯦ ꯑꯗꯨꯗꯨꯒ ꯀꯩ ꯍꯥꯏꯅꯤ ꯑꯩꯉꯣꯟꯗ ꯌꯥꯝ ꯆꯨꯅ ꯆꯥꯟꯅꯗꯕꯗꯣ ꯕ꯭ꯂꯣꯛ ꯅꯝꯕꯁꯦ ꯍꯩꯅꯗꯦꯕ ꯌꯥꯝꯅ ꯀꯛꯊꯠꯂꯦ ꯑꯗꯨꯝ ꯇꯣꯛꯑꯦ ꯊꯥꯒꯠꯇ꯭ꯔꯦ ꯍꯥꯎꯋꯦ ꯌꯥꯝꯅ
ꯐ꯭ꯔꯦꯟꯁꯤꯅ ꯅꯃꯤꯠꯇꯣ ꯀꯦꯃꯦꯔꯥꯗ ꯌꯦꯡꯉꯤ ꯑꯗꯨ ꯇꯧꯏ ꯃꯥꯁꯦ ꯀꯦꯃꯦꯔꯥ ꯂꯩꯔꯗꯤ ꯌꯦꯡ ꯇꯥꯕꯅꯦ ꯃꯣꯏꯁꯦ ꯌꯥꯝ ꯊꯤꯖꯜꯂꯦ ꯀꯦꯗꯕꯩꯔꯁꯨ ꯈꯪꯗꯦ ꯀꯦꯗꯕꯩꯔ ꯃꯥꯜꯂꯦ ꯍꯥꯟꯅꯩ ꯈꯔ ꯊꯤꯔꯦꯕꯒ ꯊꯤꯈ꯭ꯔꯕ ꯀꯩꯅꯣꯝ ꯇꯧꯔꯦ ꯑꯗꯨꯒꯅꯦ ꯑꯩꯒꯤ ꯏꯅꯥꯎꯄꯤ ꯑꯃ ꯑꯩꯅ ꯌꯨꯝꯗ ꯂꯩꯔꯤꯉꯩꯗ ꯅꯝꯕꯗ ꯌꯥꯎꯕ ꯚꯤꯗꯤꯑꯣꯗ ꯌꯥꯎꯕ ꯑꯩ ꯏꯅꯥꯎꯄꯤ ꯑꯃꯗꯣ ꯃꯥꯁꯨ ꯌꯥꯝ ꯄꯥꯝꯖꯕꯅꯦꯕ ꯑꯣꯀꯦ ꯌꯨꯇꯨꯕꯀꯨꯝꯕ ꯍꯥꯡꯕ ꯌꯥꯝ ꯄꯥꯝꯖꯕꯅꯦꯕ ꯑꯗꯣ ꯌꯨꯝꯗ ꯂꯩꯇ꯭ꯔꯕꯅꯤꯅ ꯚꯤꯗꯤꯑꯣꯗꯣ ꯅꯝꯁꯨ ꯅꯝꯃꯤꯟꯅꯗ꯭ꯔꯦ ꯚꯤꯗꯤꯑꯣꯁꯨ ꯊꯥꯒꯠꯇ꯭ꯔꯦꯗꯅ ꯑꯗꯨꯗꯣ ꯃꯥꯒꯤ ꯆꯦꯅꯦꯜ ꯑꯃ ꯍꯥꯡꯕꯅꯦꯕ ꯗꯦꯕꯤꯇꯥ ꯂꯥꯏꯁ꯭ꯔꯝꯅ ꯂꯩꯕꯅꯦ ꯑꯗꯨꯗꯨꯁꯨ ꯃꯌꯥꯝ ꯆꯪꯉꯒ ꯁꯕꯁꯀ꯭ꯔꯥꯏꯞ ꯇꯧꯁꯟꯕꯤꯔꯝꯃꯣ ꯑꯗꯨꯗꯨꯒ ꯑꯩꯒꯤꯁꯨ ꯁꯕꯁꯀ꯭ꯔꯥꯏꯞ ꯇꯧꯗꯕ ꯌꯥꯎꯔꯗꯤ ꯅꯠꯇꯦ ꯑꯁ ꯍꯥꯏꯕ ꯍꯩꯇ꯭ꯔꯦ ꯃꯣꯛ ꯁꯥꯃꯟꯗꯅ ꯁꯤꯡꯖꯨꯁꯨ ꯃꯣꯛ ꯁꯥꯏ ꯁꯕꯁꯀ꯭ꯔꯥꯏꯞ ꯇꯧꯕ ꯀꯥꯎꯕꯤꯒꯅꯣ ꯑꯗꯨꯝ ꯃꯔꯛꯇꯁꯨ ꯑꯗꯨꯝ ꯍꯥꯏꯔꯦꯀꯣ ꯀꯨꯏꯅ ꯚꯤꯗꯤꯑꯣꯁꯨ ꯑꯩ ꯚꯤꯗꯤꯑꯣ ꯊꯥꯒꯠꯄ ꯌꯥꯝ ꯀꯨꯏꯔꯦꯕꯀꯣ ꯂꯦꯞꯄ ꯑꯗꯨꯗꯨꯅ ꯀꯩ ꯍꯥꯏꯗꯣꯏꯅꯣ ꯈꯪꯗ꯭ꯔꯦ ꯁꯤꯡꯖꯨꯁꯨ ꯌꯥꯝ ꯃꯣꯛ ꯁꯥꯏ ꯁꯤꯗ ꯑꯩ ꯅꯣꯔꯃꯦꯜꯂꯦꯅꯅꯦ ꯐꯤꯒꯔ ꯇꯥꯔꯒꯦ ꯍꯜꯂꯒꯦ ꯑꯁꯤꯗ ꯆꯥꯕ ꯀꯛꯑꯒꯦ ꯀꯥꯏ ꯈꯜꯂꯝꯃꯦꯕꯀꯣ ꯉꯝꯗꯦ ꯁꯨꯝꯕ ꯃꯌꯥꯝꯁꯦ ꯎꯔꯒ ꯀꯃꯥꯏꯅ ꯆꯥꯕ ꯀꯛꯇꯣꯏꯅꯣ ꯁꯨꯝꯕ ꯃꯌꯥꯝꯁꯦ ꯎꯔꯒ ꯀꯃꯥꯏꯅ ꯆꯥꯕ ꯀꯛꯇꯣꯏꯅꯣꯕ ꯉꯝꯗꯦ ꯑꯩ ꯅꯣꯏꯖꯁꯅꯨ ꯊꯤꯅꯤꯡ ꯊꯤꯖꯁꯅꯨ ꯑꯩ ꯍꯧꯖꯤꯛ ꯈꯔꯁꯨ ꯃꯋꯥ ꯂꯧꯗꯦ ꯑꯩ ꯆꯥꯕ ꯌꯥꯔꯤꯉꯩꯗ ꯆꯥꯍꯧꯕ ꯁꯤ ꯈꯜꯂꯦ ꯑꯩ ꯁꯤꯗꯩꯁꯤꯗ ꯅꯣꯏ ꯑꯗꯨ ꯇꯧꯋꯦ ꯑꯁ ꯄꯥꯝꯗꯦ ꯃꯋꯥ ꯂꯧꯗꯦꯕ ꯃꯋꯥ ꯂꯧꯗꯦ ꯆꯥꯕ ꯍꯧꯖꯤꯛ ꯆꯥꯕꯒꯤ ꯇꯥꯏꯃꯤꯡꯅꯦ ꯆꯥꯕꯒꯤ ꯃꯇꯝꯅꯦ ꯑꯩ ꯁꯤꯡꯖꯨꯁꯤ ꯆꯥꯔ ꯃꯣꯔꯣꯛ ꯁꯥꯔ ꯉꯝꯗꯦ ꯍꯥꯎꯋꯦꯍꯦ ꯃꯌꯥꯝ ꯁꯤ ꯌꯦꯡꯕꯤꯔꯨꯅꯨꯀꯣ ꯁꯤꯒꯤ ꯁꯥꯏꯠꯁꯤꯃ ꯌꯦꯡꯕꯤꯔꯨꯅꯨꯀꯣ ꯃꯌꯥꯝ ꯁꯤꯒꯤ ꯁꯥꯏꯠꯁꯤꯗꯪ ꯌꯦꯡꯕꯤꯌꯨ ꯑꯗꯨꯒꯅꯦ ꯑꯩꯗꯤ ꯕꯦꯠ ꯀꯃꯦꯟ ꯑꯣꯏꯒꯦꯔꯥ ꯑꯗꯒꯤ ꯅꯨꯡꯁꯤꯕ ꯀꯃꯦꯟ ꯑꯣꯏꯒꯦꯔꯥ ꯑꯩꯗꯤ ꯀꯃꯦꯟ ꯄꯤꯔꯛꯄꯁꯦ ꯌꯥꯝ ꯅꯨꯡꯉꯥꯏꯑꯕ ꯀꯃꯦꯟ ꯄꯤꯔꯛꯄꯁꯦ ꯑꯁ ꯀꯃꯦꯟ ꯄꯤꯔꯛꯄꯒꯤ ꯈꯨꯅꯨꯡꯉꯥꯏꯁꯦ ꯍꯥꯏꯗꯤ ꯊꯤ ꯍꯥꯏꯕꯗꯪ ꯑꯣꯏꯔꯁꯨ ꯈꯪꯗꯦ ꯌꯥꯝ ꯅꯨꯡꯉꯥꯏꯖꯕꯗꯣ ꯀꯃꯦꯟ ꯄꯤꯕ ꯀꯥꯎꯕꯤꯒꯅꯨ
ꯑꯝꯇ ꯁꯤꯗꯒꯦ ꯌꯥꯝ ꯍꯥꯎꯋꯦ ꯀꯃꯥꯏꯅ ꯇꯧꯅꯦ ꯆꯤꯛꯀꯦꯀꯣ ꯑꯆꯧꯕꯁꯦ ꯑꯩ ꯆꯤꯛꯀꯦ ꯑꯗꯣ ꯑꯩꯗꯤꯅꯦ ꯅꯣꯏꯕ ꯋꯥꯅꯦꯕꯀꯣ ꯀꯩꯁꯨ ꯌꯥꯝ ꯆꯥꯕ ꯉꯝꯗꯦꯕ ꯁꯤ ꯆꯥꯔꯤꯁꯤꯁꯦ ꯄꯨꯛ ꯊꯜꯂꯕꯅꯦꯕ ꯍꯥꯏꯗꯤ ꯆꯥꯅ ꯏꯁꯤꯡ ꯑꯗꯨꯝ ꯊꯛꯄꯗꯣ ꯑꯗꯨꯗꯨꯅ ꯀꯩꯁꯨ ꯌꯥꯝ ꯆꯥꯕ ꯉꯝꯗꯦ ꯑꯗꯨꯒ ꯑꯩꯅ ꯆꯥꯛ ꯈ꯭ꯋꯥꯏ ꯆꯪꯕ ꯄꯣꯠ ꯍꯥꯏꯔꯒꯗꯤꯅꯦ ꯃꯀꯟꯅꯦ ꯀꯥꯂꯦꯖꯥꯅꯦ ꯃꯈꯣꯡꯅ ꯉꯧꯔꯒꯅꯦ ꯀꯪꯅ ꯉꯧꯔꯒ ꯆꯒꯪꯒ ꯇꯥꯎꯔ ꯆꯥꯕꯗꯣ ꯑꯁ ꯑꯗꯨꯗꯤ 이거 와우. 하웨 생겨 하웨 ꯌꯥꯝ ꯊꯤꯕ꯭ꯔꯥ ꯑꯩꯅ ꯃꯔꯨ ꯆꯤꯛꯄꯗ ꯊꯤꯔꯝꯒꯅꯤ ꯑꯩ ꯈꯪꯉꯦ 와래 ꯑꯗꯣ ꯉꯝꯗꯤ ꯉꯝꯖꯟꯒꯦꯍꯦ ꯅꯨꯡꯉꯥꯏꯇꯦ ꯑꯩ ꯁꯤ ꯉꯝꯖꯟꯒꯦ I remember. I see some number. Aku cium dalam jaga. Macam berdiam jauh. Aduh, macam dah. Cabai ni benjang lah suka. Hawaii orang su kahari sumlai dah nak. Kay acham bolso adum comment haibiramuba thi bu haigara lu boigara comment amamam de pibu kaung no ko angam je kamai tong na angam de sen ke angam de basena ado ai cha che khap cha ga angam je ai si lo ra ꯆꯝꯄ꯭ꯔꯥ ꯃꯍꯤ ꯊꯛꯇꯣꯏꯅꯦ ꯅꯠꯇ꯭ꯔꯗꯤ ꯇꯨꯝꯕ ꯉꯝꯗꯧ ꯃꯥꯟꯗꯦ
ꯀꯔꯤꯅ ꯌꯥꯎꯗꯕꯁꯨ ꯅꯨꯡꯉꯥꯏꯇꯦ ꯑꯩ ꯚꯥꯏ ꯃꯌꯥꯝ ꯏꯇꯣꯝꯇ ꯆꯥꯕꯩꯔꯥ ꯈꯪꯗꯦ ꯃꯤꯅꯤꯠ ꯆꯨꯋꯥ ꯁꯥꯡꯈ꯭ꯔꯦ ꯑꯗꯣ ꯂꯥꯏꯛ ꯁꯤꯌꯔ ꯁꯕꯁꯀ꯭ꯔꯥꯏꯕ ꯇꯧꯕ ꯀꯥꯎꯕꯤꯒꯅꯣ ꯃꯌꯥꯝ ꯑꯗꯨꯒ ꯑꯩꯒꯤ ꯏꯅꯥꯎꯄꯤ ꯆꯦꯅꯦꯜꯗꯨꯁꯨ ꯑꯩ ꯗꯦꯁꯀ꯭ꯔꯤꯞꯁꯟꯗ ꯑꯩꯁꯦ ꯂꯩ ꯌꯥꯝ ꯊꯥꯕꯅꯦꯕ ꯊꯥꯏꯅ ꯒ꯭ꯂꯣꯕꯦꯜ ꯋꯥꯔꯃꯤꯡ ꯍꯥꯏꯕ ꯍꯩꯇꯕꯒꯤ ꯑꯩꯁꯦ ꯆꯩ ꯌꯥꯝ ꯆꯥꯔꯛꯑꯦꯕ ꯂꯩꯁꯦ ꯊꯥꯃꯟꯗꯅ ꯑꯗꯣ ꯗꯦꯁꯀ꯭ꯔꯤꯞꯁꯟꯗ ꯑꯩ ꯂꯤꯡꯗꯣ ꯍꯥꯞꯄꯝꯒꯦ ꯃꯌꯥꯝ ꯕꯥꯏ ꯃꯌꯥꯝ